ꯁꯣꯟꯊꯔꯛꯂꯕ, ꯑꯋꯥꯕꯅꯕꯨ ꯍꯦꯜꯂꯕ, ꯏꯃꯥ ꯍꯥꯏꯕ ꯏꯃꯥ ꯃꯍꯥꯛꯁꯦ ꯈꯛꯇꯃꯛ ꯃꯤꯠꯃꯥꯡꯗ ꯎꯔꯛꯄꯅꯤ꯫ ꯑꯩꯕꯨ ꯅꯨꯡꯁꯤ ꯍꯥꯏꯗꯨꯅ ꯑꯩꯒꯤ ꯇꯨꯡꯗ ꯂꯦꯞꯂꯤꯕ ꯃꯍꯥꯛꯇꯒꯤꯁꯨ ꯏꯃꯥꯅ ꯍꯦꯟꯅ ꯂꯨꯝꯂꯛꯄꯅꯤ꯫ ꯁꯤꯔꯝꯗꯥꯏ ꯃꯤꯀꯨꯞ ꯐꯥꯎꯕ ꯏꯃꯥꯒꯤ ꯇꯝꯄꯥꯛꯇ ꯂꯩꯔꯕꯗꯤ ꯆꯩꯅꯥ ꯀꯥꯎꯏ ꯍꯥꯏꯅꯔꯤꯕꯅꯤ꯫ ꯉꯁꯤꯗꯤ ꯃꯁꯛꯁꯨ ꯁꯨꯛꯎ ꯎꯍꯧꯗ꯭ꯔꯕ, ꯐꯣꯇꯣ ꯈꯛꯇꯃꯛ ꯎꯖꯕ ꯐꯪꯕ ꯃꯃꯥꯒꯤ ꯁꯛꯇꯝꯁꯤ ꯎꯔꯒ ꯀꯞꯄ ꯍꯦꯟꯒꯠꯂꯛꯂꯝꯃꯤ꯫ ꯃꯈꯨꯠꯅ ꯆꯦꯠꯅ ꯀꯣꯜꯂꯝꯕ ꯐꯣꯇꯣꯗꯣ ꯑꯃꯨꯛ ꯌꯦꯡꯉꯤ꯫ ꯅꯣꯛꯃꯤ ꯅꯣꯛꯃꯤ ꯃꯉꯣꯟꯗ ꯌꯦꯡꯂꯛꯄ ꯃꯥꯅ ꯂꯩꯔꯤꯕ ꯃꯃꯥꯒꯤ ꯁꯛꯇꯝꯗꯣ ꯎꯔꯒ ꯍꯦꯟꯅ ꯍꯦꯟꯅꯁꯨ ꯀꯞꯄꯛꯂꯦ꯫ "ꯅꯪ ꯂꯥꯛꯑꯣ ꯏꯃꯥ꯫ ꯑꯩꯁꯦ ꯐꯅ ꯃꯦꯆ꯭ꯌꯣꯔ ꯑꯣꯏꯔꯁꯨ ꯑꯩꯅ ꯁꯣꯟꯊꯔꯛꯄꯗ ꯏꯃꯥ, ꯅꯪꯕꯨ ꯑꯗꯨꯝ ꯅꯤꯡꯁꯤꯡꯗꯨꯅ ꯀꯞꯅꯤꯡꯉꯤꯁꯦ ꯀꯩꯒꯤꯅꯣ ꯏꯃꯥ? ꯅꯪꯁꯦ ꯐꯠꯇꯦ ꯍꯥꯏꯅꯕꯨ ꯆꯩꯁꯤꯔꯥ? ꯑꯩꯕꯨ ꯍꯨꯟꯗꯣꯛꯂꯝꯕꯒꯤ? ꯅꯠꯇ꯭ꯔꯒꯅ ꯑꯩꯕꯨ ꯊꯧꯅꯥ ꯂꯩꯕꯤ ꯑꯣꯏꯍꯟꯕꯤꯕꯒꯤ ꯅꯪꯕꯨ ꯊꯥꯒꯠꯁꯤꯔꯥ ꯏꯃꯥ? ꯄꯥꯕꯨꯡꯅ ꯋꯥꯕꯁꯤꯗꯤ ꯑꯩ ꯀꯞꯅꯤꯡꯉꯤ꯫ ꯀꯞꯄꯔꯣꯏꯒꯦꯁꯨ ꯉꯝꯗ꯭ꯔꯦ꯫ ꯏꯃꯥ, ꯅꯪ ꯂꯩꯔꯝꯃꯗꯤ ꯄꯥꯕꯨꯡꯅ ꯋꯥꯖꯔꯤꯁꯤꯁꯨ ꯐꯔꯝꯒꯗꯕꯅꯤ꯫ ꯄꯥꯕꯨꯡꯅ ꯁꯨꯃꯥꯏꯅ ꯇꯧꯕꯁꯦ, ꯏꯃꯥ, ꯅꯪꯒꯤ ꯄꯥꯕꯨꯡꯒꯤ ꯅꯥꯛꯇ ꯂꯩꯍꯟꯅꯤꯡꯉꯤ꯫ ꯄꯥꯕꯨꯡꯁꯨ ꯆꯠꯄ ꯉꯝꯃꯔꯣꯏ ꯍꯥꯏ꯫ ꯑꯗꯨꯗꯤ ꯑꯩꯗꯤ ꯀꯃꯥꯏꯅ ꯇꯧꯅꯤ? ꯑꯩꯒꯤ ꯃꯤꯅꯣꯛꯁꯦ ꯂꯩꯇꯕ꯭ꯔꯥ? ꯏꯃꯥꯅ ꯇꯝꯕꯤꯔꯝꯗꯕ꯭ꯔꯣ? ꯏꯃꯥ, ꯑꯩꯁꯨ ꯊꯃꯣꯏ ꯑꯃ ꯄꯥꯜꯂꯦ꯫ ꯑꯋꯥꯕꯁꯤꯡꯁꯦ ꯂꯣꯠꯁꯤꯟꯅꯤꯡꯗꯕ ꯃꯤꯀꯨꯞꯁꯨ ꯌꯥꯎꯔꯛꯏ꯫ ꯑꯁꯨꯝꯕ ꯃꯤꯀꯨꯞꯇꯗꯤ, ꯏꯃꯥ, ꯅꯪꯒꯤ ꯅꯇꯝꯄꯥꯛꯇ ꯈꯛ ꯑꯩ ꯃꯥꯏꯁꯤ ꯎꯞꯁꯤꯟꯗꯨꯅ ꯀꯞꯅꯤꯡꯉꯤ꯫ ꯏꯃꯥ, ꯅꯪꯅ ꯑꯩꯒꯤ ꯀꯣꯛꯇ ꯅꯨꯡꯁꯤꯅ ꯅꯥꯟꯊꯕꯤꯔꯒ ꯀꯞꯄ ꯊꯦꯝꯕꯤꯕꯗꯣ ꯑꯩ ꯍꯟꯗꯛ ꯃꯄꯣꯛꯁꯤꯒꯤꯗꯤ ꯐꯪꯉꯔꯣꯏꯗ꯭ꯔꯥ? ꯀꯔꯤꯒꯨꯝꯕ ꯃꯤꯀꯨꯞꯇꯁꯨ ꯑꯣꯏꯖꯅꯤꯡꯗꯦ ꯑꯈꯥꯡ ꯀꯟꯕꯤ꯫ ꯊꯧꯅꯥ ꯈꯨꯗꯤꯡꯗ ꯃꯥꯂꯦꯝ ꯄꯨꯝꯕꯅ ꯁꯣꯟꯅꯔꯕꯁꯨ, ꯀꯔꯤꯒꯨꯝꯕꯗ ꯊꯧꯅꯥ ꯐꯕꯤꯒꯤ ꯃꯤꯡꯊꯣꯜꯗꯣ ꯄꯥꯝꯂꯛꯇꯦ꯫ ꯏꯃꯥ ꯃꯥꯒꯤ ꯃꯊꯥꯅꯨꯡꯗ ꯄꯦꯟꯅꯁꯨ ꯀꯞꯅꯤꯡꯏ꯫ ꯋꯥꯔꯦ ꯍꯥꯏꯕ ꯈꯪꯍꯜꯂꯗꯨꯅ, ꯁꯤꯃ ꯋꯥꯠꯂꯦ, ꯁꯤꯃ ꯅꯤꯡꯕ ꯊꯨꯡꯗ꯭ꯔꯦ, ꯄꯥꯝꯃꯤ ꯄꯥꯝꯗꯦ ꯍꯥꯏꯗꯨꯅꯁꯨ ꯋꯥꯀꯠꯆꯅꯤꯡꯏ꯫ ꯄꯥꯝꯖꯩ ꯀꯦꯖꯅ ꯅꯤꯡꯉꯥꯏ ꯇꯧꯕꯁꯨ꯫ ꯍꯟꯖꯤꯟꯅ ꯀꯣꯜ ꯇꯧꯔꯛꯏ꯫ ꯄꯥꯏꯗ꯭ꯔꯒꯗꯤ ꯃꯍꯥꯛꯁꯦ ꯁꯣꯟꯊꯔꯦ ꯍꯥꯏꯕ ꯈꯪꯈꯤꯅꯤ ꯈꯜꯂꯤ꯫ ꯃꯃꯥꯏ ꯃꯃꯤꯠ ꯐꯅ ꯀꯟꯅ ꯁꯦꯝꯂꯒ ꯁꯣꯟꯊꯔꯛꯂꯤꯕ ꯄꯨꯛꯅꯤꯡ ꯆꯤꯡꯈꯠꯇꯨꯅ ꯄꯥꯏꯈꯠꯂꯝꯃꯤ꯫ "ꯇꯥꯕ꯭ꯔꯣ ꯃꯦꯗꯥꯝ?" ꯋꯥꯍꯩꯁꯤꯗ ꯉꯁꯥꯏꯗꯒꯤ ꯋꯥꯅ ꯈꯥꯡꯖꯤꯜꯂꯝꯕ ꯃꯌꯥꯝꯗꯣ ꯀꯥꯟꯅꯗ꯭ꯔꯦ꯫ ꯃꯈꯣꯜ ꯊꯣꯛꯅ ꯈꯨꯝꯕ ꯉꯝꯗ꯭ꯔꯦ, ꯀꯞꯄꯛꯏ꯫ ꯀꯞꯄꯦ ꯈꯪꯗꯅꯕ ꯅꯥꯇꯣꯟ ꯐꯥꯎ ꯃꯈꯣꯜ ꯊꯣꯛꯍꯟꯗ ꯆꯤꯡꯈꯠꯂꯤ꯫ ꯃꯈꯨꯠ ꯈꯨꯅꯝꯅ ꯃꯄꯤꯗꯨꯁꯨ ꯑꯃꯨꯛ ꯇꯩꯊꯣꯛꯂꯒ ꯀꯟꯅ ꯍꯣꯠꯅꯖꯩ꯫ "ꯃꯦꯗꯥꯝ꯫" ꯇꯥꯝꯅꯥꯁꯨ ꯍꯟꯗꯛꯇꯤ ꯅꯥꯇꯣꯟ ꯈꯖꯤꯛ ꯈꯛ ꯆꯤꯡꯈꯠꯂꯒ ꯈꯔ ꯅꯣꯛꯄ ꯁꯥꯔꯒ, "ꯈꯔ ꯏꯃꯣꯁꯅꯦꯜ ꯑꯣꯏꯔꯦ ꯉꯁꯤꯗꯤ, ꯑꯗꯨꯏꯅꯤ ꯈꯨꯝꯗ꯭ꯔꯤꯗꯣ꯫" "ꯀꯥꯏꯗꯦꯗ, ꯑꯃꯨꯛꯁꯨ ꯃꯤꯠ ꯃꯥꯏꯗꯣ ꯇꯦꯡꯊꯣꯛꯑꯣ ꯄꯤꯅ꯫ ꯄꯥꯕꯨꯡ ꯆꯥꯛ ꯇꯣꯛꯈ꯭ꯔꯕꯣ?" "ꯑꯦꯔꯣꯟꯒ ꯀꯥ ꯃꯅꯨꯡ ꯂꯩꯍꯧꯔꯤꯌꯦ, ꯋꯥꯔꯤ ꯇꯧꯍꯧꯔꯤ꯫ ꯑꯦꯔꯣꯟꯒ ꯐꯝꯈ꯭ꯔꯗꯤ ꯋꯥꯔꯤ ꯂꯣꯏꯔꯣꯏ, ꯑꯗꯨꯁꯨ ꯃꯥꯅ ꯉꯥꯡꯕ ꯈꯛꯇꯪ ꯇꯥꯗꯣꯏꯕ꯫" ꯍꯥꯏꯔꯒ ꯅꯣꯛꯂꯛꯂꯦ꯫ ꯅꯨꯄꯤꯁꯤꯁꯨ ꯃꯥꯅ ꯇꯧꯔꯤꯕ ꯐꯥꯒꯤꯁꯤꯗ ꯅꯣꯛꯂꯛꯎ ꯍꯥꯏꯕꯅꯤ꯫ ꯅꯣꯛꯅꯤꯡꯗ꯭ꯔꯕꯁꯨ ꯍꯥꯏꯕ ꯏꯟꯕ ꯊꯃꯣꯏ ꯑꯃꯒꯨꯝ ꯅꯣꯛꯂꯛꯏ꯫ "ꯅꯣꯏꯒꯤ ꯃꯔꯨꯞ ꯑꯃ ꯑꯣꯏꯕꯩ ꯃꯔꯤꯗꯣ ꯌꯥꯝ ꯀꯜꯂꯛꯏ꯫ ꯑꯩꯒꯤꯗꯤ ꯃꯔꯨꯞ ꯂꯩꯇꯕꯅ꯫" "ꯃꯔꯨꯞ ꯑꯃ ꯂꯩꯕ ꯍꯥꯏꯕꯁꯦ ꯌꯥꯝ ꯆꯥꯎꯊꯣꯛꯅꯤꯡꯉꯥꯏ ꯑꯣꯏꯌꯦ ꯃꯦꯗꯥꯝ꯫ ꯍꯥꯏꯕꯗꯤ ꯑꯩꯅ ꯑꯩꯒꯤ ꯏꯃꯥ ꯏꯄꯥꯗ ꯇꯝꯊꯣꯛꯄꯗ ꯀꯣꯏꯖꯕ ꯋꯥꯔꯤ ꯀꯌꯥꯗꯣ ꯃꯔꯨꯞꯇ ꯇꯝꯕꯅꯤ꯫ ꯑꯗꯨꯕꯨ ꯅꯪꯒꯤꯗꯤ ꯀꯩꯁꯨ ꯈꯜꯂꯨꯅꯨꯗ꯫ ꯑꯩꯁꯦ ꯅꯪꯒꯤ ꯃꯔꯨꯞꯁꯨꯅꯤ, ꯅꯪꯒꯤ ꯄꯨꯟꯁꯤ ꯈꯣꯡꯂꯣꯏꯁꯨꯅꯤ, ꯅꯪꯒꯤ ꯏꯃꯥꯁꯨꯅꯤ, ꯑꯗꯨꯒ ꯅꯪꯒꯤ ꯄꯥꯕꯨꯡꯁꯨ꯫ ꯁꯤꯗ ꯅꯠꯇꯦ, ꯅꯪꯒꯤ ꯅꯆꯦ, ꯅꯪꯒꯤ ꯅꯕꯨꯡ ꯂꯣꯏꯅ ꯑꯣꯏꯗꯣꯏꯅꯤ꯫" ꯃꯣꯂꯤ ꯃꯣꯂꯤ ꯐꯥꯒꯤ ꯑꯣꯏꯅꯁꯨ ꯍꯥꯏꯔꯛꯄꯅꯤ꯫ ꯇꯥꯝꯅꯥꯗꯣ ꯑꯁꯨꯝꯅ ꯍꯥꯏꯔꯛꯏ, "ꯅꯪꯁꯦ ꯑꯩꯅ ꯅꯪꯕꯨ ꯅꯨꯡꯁꯤꯒꯗꯕ ꯋꯥ ꯌꯥꯝ ꯉꯥꯡꯉꯤ꯫" "ꯅꯪꯅ ꯅꯨꯡꯁꯤꯅꯕ ꯑꯩꯗꯤ ꯉꯥꯡꯕ ꯅꯠꯇꯦ, ꯅꯪꯒꯤꯗꯃꯛ ꯍꯤꯡꯈ꯭ꯔꯦ ꯍꯥꯏꯅ ꯈꯪꯍꯜꯂꯛꯄꯅꯤ ꯃꯦꯗꯥꯝ꯫" "ꯈꯪꯗꯦ, ꯑꯩꯗꯤ ꯅꯪꯒꯤ ꯄꯨꯟꯁꯤꯁꯦ ꯌꯥꯝ ꯀꯜꯂꯛꯏ꯫ ꯀꯜꯂꯛꯀꯅꯨꯁꯨ ꯌꯥꯗꯦ꯫ ꯅꯪꯅ ꯀꯜꯂꯛꯏꯕ ꯑꯩꯒꯤ ꯄꯨꯟꯁꯤꯒꯤꯁꯨ ꯂꯣꯠꯁꯤꯟꯕ ꯑꯋꯥꯕ ꯋꯥꯔꯤ ꯀꯌꯥ ꯑꯃ ꯂꯩꯈꯤꯗꯕ ꯅꯠꯇꯦ ꯃꯦꯗꯥꯝ꯫ ꯃꯆꯥ ꯑꯃꯅ ꯈ꯭ꯋꯥꯏꯗꯒꯤ ꯃꯔꯨ ꯑꯣꯏꯕꯁꯦ ꯃꯃꯥꯅꯤ꯫ ꯃꯄꯥꯁꯨ ꯑꯅꯤꯃꯛ ꯃꯔꯨ ꯑꯣꯏ꯫ ꯑꯗꯨꯕꯨ ꯃꯃꯥ ꯂꯩꯇꯕ ꯃꯆꯥꯅ ꯇꯣꯟꯕꯁꯦ ꯌꯥꯝ ꯇꯣꯜꯂꯦ꯫ ꯃꯆꯥꯒꯤ ꯄꯨꯛꯅꯤꯡ ꯈꯪꯕ, ꯊꯃꯣꯏ ꯎꯕꯁꯨ ꯃꯃꯥꯅ ꯍꯦꯜꯂꯦ꯫ ꯑꯗꯨꯒꯤ ꯑꯋꯥꯕꯗꯣ ꯅꯪꯅ ꯊꯦꯡꯅꯔꯛꯄꯒꯤ ꯈꯪꯂꯤꯅꯤ꯫ ꯑꯗꯨꯒ ꯑꯩꯒꯤ ꯄꯨꯟꯁꯤꯅ ꯂꯨꯈ꯭ꯔꯥꯕꯤ ꯑꯃꯅ ꯃꯆꯥ ꯌꯣꯛꯄꯗ ꯀꯌꯥꯝ ꯋꯥꯕ꯫ ꯁꯤꯒꯤ ꯑꯋꯥꯕꯁꯤꯅ ꯑꯩꯅ ꯊꯦꯡꯅꯩ꯫ ꯁꯃꯥꯖꯁꯦ ꯌꯥꯝ ꯃꯣꯠꯂꯦ꯫ ꯃꯣꯠꯁꯤꯟꯒꯦ ꯍꯥꯏꯕ ꯃꯤꯒꯤ ꯃꯁꯤꯡ ꯌꯥꯝꯃꯤ꯫ ꯂꯨꯈ꯭ꯔꯥꯕꯤ ꯏꯃꯥꯗ ꯃꯣꯠꯁꯤꯟꯅꯕ ꯍꯣꯠꯅꯔꯛꯄ ꯀꯌꯥ ꯑꯃ ꯑꯩꯅ ꯊꯦꯡꯅꯔꯛꯏ꯫ ꯃꯇꯝꯗꯨꯗ ꯑꯩꯗꯤ ꯑꯉꯥꯡ ꯑꯣꯏꯕ, ꯑꯗꯨꯅ ꯊꯧꯅꯥꯁꯨ ꯌꯥꯎꯗꯕ, ꯇꯧꯔꯤꯕ ꯃꯌꯥꯝꯗꯣ ꯇꯨꯃꯤꯟꯅ ꯌꯦꯡꯕ ꯈꯛꯇꯪꯅꯤ꯫ ꯏꯃꯥꯗ ꯂꯨꯍꯣꯡꯅꯕ ꯋꯥ ꯀꯌꯥ ꯑꯃ ꯏꯟꯁꯤꯟꯕ ꯂꯥꯛꯄ ꯃꯤꯁꯨ ꯀꯣꯡꯒꯥꯏꯅꯤ꯫ ꯑꯗꯨꯗ ꯑꯩꯅ, "ꯏꯃꯥ, ꯅꯪ ꯑꯇꯣꯞꯄꯗ ꯌꯨꯝ ꯄꯥꯟꯈꯤꯅꯨ" ꯍꯥꯏꯅ ꯐꯤꯖꯤꯗ ꯄꯥꯏꯗꯨꯅ ꯌꯥꯟꯕꯗꯤ ꯉꯝꯈꯤꯗꯦ꯫ ꯑꯗꯨꯕꯨ ꯑꯩꯒꯤ ꯏꯔꯥ ꯊꯥꯡꯕ ꯃꯤꯠꯌꯦꯡꯅ ꯏꯃꯥꯕꯨ ꯇꯠꯇꯅ ꯈꯥꯝꯈꯤ꯫ ꯏꯃꯥꯅꯁꯨ ꯑꯗꯨ ꯎꯈꯤꯌꯦ, ꯃꯦꯗꯥꯝ꯫ ꯃꯣꯏꯅ ꯀꯩ ꯍꯥꯏ ꯈꯪꯕ꯭ꯔꯥ? ꯖꯤꯎꯁꯅ ꯅꯣꯛꯃꯤ ꯅꯣꯛꯃꯤ ꯃꯈꯥ ꯇꯥꯔꯛꯂꯝꯃꯤ꯫ "ꯅꯌꯨꯝ ꯄꯥꯜꯂꯨ, ꯇꯨꯡꯒꯤ ꯈꯜꯂꯨ꯫ ꯅꯆꯥꯁꯤꯗꯤ ꯃꯕꯣꯛ ꯃꯄꯨꯅ ꯃꯥꯏ ꯌꯣꯛꯆꯍꯧꯁꯅꯤ꯫ ꯃꯤꯒꯤ ꯃꯤꯅꯣꯛ ꯃꯩꯁꯥ ꯅꯁꯥ ꯅꯍꯥ ꯑꯗꯨꯛ ꯑꯣꯏꯔꯤꯕ ꯅꯪꯅ ꯀꯃꯥꯏꯅ ꯈꯥꯡꯒꯅꯤ?" ꯀꯥꯏꯅ ꯍꯥꯏꯈꯤ꯫ ꯃꯇꯝꯗꯨꯗ ꯑꯩꯅ ꯇꯨꯃꯤꯟꯅ ꯂꯨꯝꯃꯒ ꯇꯥꯏ꯫ ꯑꯗꯨꯕꯨ ꯏꯃꯥꯅ ꯈꯥꯡꯕ ꯃꯤꯅꯣꯛ ꯃꯩꯁꯥ ꯃꯌꯥꯝꯗꯣ ꯑꯉꯥꯡ ꯑꯣꯏꯖꯔꯁꯨ ꯈꯪꯕꯅ ꯑꯩ, "ꯏꯃꯥ, ꯅꯪ ꯌꯨꯝ ꯄꯥꯟꯈꯤꯅꯨ" ꯍꯥꯏꯅ ꯈꯥꯝꯕ ꯉꯝꯂꯨꯗꯦ꯫ ꯀꯞꯇꯤ ꯌꯥꯝ ꯀꯞꯄꯤ꯫ ꯑꯍꯤꯡꯁꯨ ꯇꯨꯝꯕ ꯌꯥꯈꯤꯗꯦ꯫ ꯏꯃꯥꯅ ꯑꯩꯕꯨ ꯊꯥꯗꯣꯛꯂꯝꯃꯒ ꯆꯠꯈ꯭ꯔꯗꯤ ꯀꯃꯥꯏ ꯇꯧꯅꯤꯅ꯫ ꯁꯤꯒꯤ ꯑꯋꯥꯕꯁꯤꯃꯗꯤ ꯅꯪꯉꯣꯟꯗ ꯂꯩꯔꯛꯑꯝꯃꯣꯏ꯫ ꯂꯨꯈ꯭ꯔꯥꯕꯤ ꯃꯆꯥꯃꯨꯛ ꯇꯣꯟꯕ ꯂꯩꯇꯦ꯫ ꯁꯥꯒꯩ ꯅꯥꯇꯩꯅ ꯈꯨꯠ ꯌꯥꯝ ꯂꯤꯡꯈ꯭ꯔꯗꯤ ꯈꯪꯗꯦ꯫ ꯑꯗꯨ ꯅꯠꯇꯅꯗꯤ ꯌꯥꯝ ꯋꯥꯏ, ꯃꯦꯗꯥꯝ꯫ ꯖꯤꯌꯣꯔꯁꯀꯤ ꯑꯋꯥꯕ ꯋꯥꯔꯤ ꯈꯔꯁꯤ ꯇꯥꯔꯒ ꯈꯤꯇꯪꯗꯤ ꯃꯥꯒꯤ ꯑꯋꯥꯕꯗꯣ ꯌꯥꯡꯉꯛꯏ꯫ ꯅꯪꯅ ꯋꯥꯅ ꯍꯧꯔꯛꯄꯅ ꯃꯤ ꯈꯨꯗꯤꯡꯒꯤ ꯑꯋꯥꯕ ꯆꯩꯅꯥ ꯈꯨꯗꯤꯡꯁꯨ ꯈꯪꯕ ꯉꯝꯕꯅꯤ꯫ ꯄꯨꯟꯁꯤꯗ ꯑꯐꯕ ꯃꯤꯁꯛ ꯑꯃ ꯑꯣꯏꯒꯦ ꯍꯥꯏꯔꯗꯤ ꯌꯥꯝ ꯋꯥꯕ ꯇꯥꯡꯀꯛ ꯀꯌꯥ ꯊꯦꯡꯅꯔꯛꯄ ꯃꯤꯗꯨꯅ ꯑꯣꯏꯒꯅꯤ ꯍꯥꯏꯁꯦ ꯆꯨꯝꯕꯖꯥꯠꯅꯤ꯫ ꯑꯈꯥꯡ ꯀꯟꯕ ꯑꯃꯁꯨ ꯆꯪꯉꯤ꯫ ꯑꯁꯨꯛ ꯋꯥꯅ ꯍꯤꯡꯕꯕꯨ ꯍꯥꯏꯗꯅ ꯅꯤꯁꯥꯗ ꯇꯥꯏꯅꯔꯕ ꯑꯗꯨꯝ ꯃꯥꯡꯉꯤ꯫ ꯑꯐꯕ ꯃꯤ ꯑꯃ ꯑꯣꯏꯅꯕ ꯍꯣꯠꯅꯕ ꯌꯥꯝ ꯋꯥꯏ, ꯃꯇꯝ ꯆꯪꯉꯤ꯫ ꯑꯗꯨꯕꯨ ꯐꯠꯇꯕ ꯃꯤ ꯑꯃ ꯑꯣꯏꯈꯤꯕꯗꯤ ꯃꯤꯠꯅ ꯀꯨꯞꯄꯗ ꯑꯣꯏꯕ ꯉꯝꯈꯤꯕꯅꯤ꯫ ꯇꯥꯝꯅꯥꯁꯨ ꯃꯥꯅ ꯅꯨꯡꯉꯥꯏꯇꯕꯒꯤ ꯃꯔꯝꯗꯣ ꯍꯥꯏꯔꯛꯏ꯫ ꯄꯥꯕꯨꯡꯆꯥꯁꯨ ꯌꯨꯝꯗ ꯂꯩ꯫ ꯑꯩꯅ ꯀꯧꯕꯗ ꯈꯨꯝꯃꯛꯇꯦ꯫ ꯏꯃꯨꯡ ꯃꯅꯨꯡ ꯌꯦꯛꯅꯕ ꯑꯣꯏꯕꯁꯨ ꯑꯩ ꯄꯥꯝꯗꯦ꯫ ꯑꯩꯒꯤ ꯂꯩꯖꯕ ꯈꯨꯗꯤꯡꯁꯦ ꯀꯠꯊꯣꯛꯂꯒ ꯑꯩ ꯄꯥꯕꯨꯡꯒ ꯂꯥꯞꯅ ꯆꯤꯛꯅ ꯍꯤꯡꯉꯨꯔꯁꯤꯔ ꯈꯪꯗꯦ꯫ ꯑꯩꯒꯤ ꯑꯣꯏꯕ ꯇꯥꯏꯕꯪ ꯑꯃ ꯁꯦꯝꯒꯠꯂꯒ ꯀꯂꯛ ꯌꯦꯡꯊꯤꯅꯕ ꯂꯟ ꯊꯨꯝꯗ ꯃꯤꯍꯧꯕꯁꯦ ꯑꯩ ꯊꯥꯒꯩ ꯁꯦꯡꯅ ꯄꯥꯝꯗ꯭ꯔꯦ꯫ ꯑꯇꯣꯞꯄ ꯑꯅꯧꯕ ꯈꯣꯡꯊꯥꯡ ꯑꯃꯗ ꯑꯩ ꯍꯤꯡꯅꯤꯡꯏ꯫ ꯅꯪꯒꯤ ꯇꯥꯏꯕꯪꯗꯤ ꯑꯩꯅꯤ꯫ ꯑꯩ ꯅꯠꯇꯕ ꯀꯔꯝꯕ ꯇꯥꯏꯕꯪ ꯑꯃꯗ ꯅꯪ ꯆꯠꯀꯦ ꯍꯥꯏꯕꯅꯣ? ꯑꯩꯒꯤ ꯇꯥꯏꯕꯪꯁꯤꯗ ꯅꯪꯁꯨ ꯂꯥꯛꯈ꯭ꯔꯕꯅꯤ꯫ ꯑꯗꯨꯅ ꯅꯪꯅ ꯃꯪꯖꯔꯤꯕ ꯃꯪꯂꯥꯟꯗꯣ ꯂꯣꯏꯅꯃꯛ ꯊꯨꯡꯍꯟꯕ ꯉꯝꯗ꯭ꯔꯁꯨ, ꯇꯪꯈꯥꯏ ꯍꯦꯟꯅꯗꯤ ꯊꯨꯡꯍꯟꯒꯦꯅ ꯈꯜꯂꯤ꯫ ꯅꯨꯄꯥ ꯊꯣꯛꯇꯕ ꯃꯤꯁꯛ ꯑꯃꯒꯨꯝ ꯑꯩ ꯋꯥꯁꯛꯄꯗꯤ ꯋꯥꯁꯛꯑꯣꯏ꯫ ꯑꯗꯨꯕꯨ ꯅꯪꯅ ꯈꯟꯖꯔꯤꯕꯁꯦ ꯑꯩ ꯊꯨꯡꯍꯟꯒꯦꯗꯤ ꯍꯧꯖꯤꯛꯁꯨ ꯈꯜꯂꯤ꯫ ꯑꯩꯁꯨ ꯑꯍꯦꯟꯕ ꯂꯟ ꯊꯨꯝ ꯄꯥꯝꯗꯦ, ꯀꯜꯂꯛꯇꯦ꯫ ꯏꯆꯝ ꯆꯝꯕ ꯄꯨꯟꯁꯤꯗ ꯍꯤꯡꯕ ꯄꯥꯝꯃꯤ꯫ ꯅꯪꯕꯨꯁꯨ ꯑꯩꯒꯤ ꯑꯆꯝꯕ ꯇꯥꯏꯕꯪꯁꯤꯗ ꯍꯤꯡꯍꯟꯒꯅꯤꯌꯦ, ꯃꯦꯗꯥꯝ꯫ ꯑꯩꯒꯤ ꯃꯪꯂꯥꯟꯂ ꯇꯥꯏꯕꯪꯂ ꯆꯃꯝꯅꯔꯕ ꯄꯨꯟꯁꯤꯁꯤꯗ ꯆꯪꯉꯛꯇꯨꯅ ꯑꯁꯦꯡꯕ ꯇꯥꯏꯕꯪ ꯈꯪꯍꯟꯕꯤꯔꯤꯕ ꯅꯪꯁꯦ ꯃꯃꯤ ꯁꯥꯃꯤꯒꯨꯝ ꯃꯥꯡꯈꯤꯒꯗ꯭ꯔꯥ ꯍꯥꯏꯗꯨꯅ ꯑꯩ ꯀꯤꯕꯁꯨ ꯐꯥꯎꯏ꯫ ꯁꯤꯗꯤ ꯇꯥꯏꯕꯪꯒꯤ ꯍꯧꯅꯁꯥꯅꯤ, ꯃꯦꯗꯥꯝ꯫ ꯀꯨꯟꯗꯣ ꯄꯔꯦꯡ ꯃꯥꯅ ꯅꯪ ꯑꯩꯕꯨ ꯆꯦꯠꯅ ꯄꯨꯟꯗ꯭ꯔꯤ ꯐꯥꯎꯗꯤ ꯁꯤꯒꯤ ꯑꯀꯤꯕꯁꯦ ꯂꯩꯕ ꯇꯥꯕꯅꯤ꯫ ꯑꯗꯨꯕꯨ ꯍꯧꯖꯤꯛꯀꯤ ꯃꯇꯝꯁꯤꯗꯗꯤ ꯀꯨꯟꯗꯣ ꯃꯥꯒꯤ ꯃꯒꯨꯟꯁꯤꯁꯨ ꯌꯥꯎꯍꯟꯕꯤꯔꯛꯇ꯭ꯔꯦ꯫ ꯀꯨꯟꯗꯣ ꯍꯨꯛꯅ ꯂꯨꯍꯣꯡꯈ꯭ꯔꯕ ꯃꯇꯨꯡ ꯏꯔꯥꯏ ꯂꯥꯏꯅ ꯑꯃꯨꯛ ꯂꯥꯞꯊꯣꯛꯅꯕ ꯅꯨꯡꯁꯤ ꯃꯔꯤ ꯀꯌꯥ ꯑꯃ ꯊꯣꯔꯛꯂꯦ꯫ ꯈꯪꯗꯦ, ꯑꯩꯁꯦ ꯊꯃꯣꯏ ꯌꯥꯝ ꯄꯤꯛꯏ꯫ ꯑꯩ ꯏꯁꯥꯅꯁꯨ ꯈꯪꯖꯩ꯫ ꯑꯩꯒꯤ ꯊꯧꯅꯥ ꯅꯪꯅ ꯑꯣꯏꯌꯨ, ꯅꯪꯒꯤ ꯊꯧꯅꯥꯅ ꯑꯩꯅ ꯑꯣꯏꯒꯦ꯫ ꯑꯗꯨꯒ ꯅꯪꯅ ꯈꯪꯒꯗꯕ ꯑꯃꯅ, ꯑꯩꯗꯤ ꯊꯥꯡꯖꯤꯟꯈꯤꯕ ꯈꯣꯡꯊꯥꯡꯗꯒꯤꯗꯤ ꯄꯥꯛꯅ ꯍꯟꯗꯣꯛꯑꯣꯏ꯫ ꯃꯔꯝ ꯆꯥꯗ ꯅꯪꯒꯤ ꯄꯨꯟꯁꯤꯗꯁꯨ ꯑꯩ ꯈꯣꯡ ꯊꯥꯡꯖꯤꯜꯂꯨꯔꯦ, ꯑꯗꯨꯅ ꯑꯃꯨꯛ ꯊꯥꯡꯗꯣꯛꯂꯔꯣꯏ ꯈꯟꯈ꯭ꯔꯦ꯫ ꯅꯪꯒꯤ ꯄꯨꯟꯁꯤꯗꯒꯤ ꯑꯩꯅ ꯃꯥꯡꯈꯤꯅꯤ ꯍꯥꯏꯕꯁꯦ ꯃꯦꯗꯥꯝꯅ ꯈꯟꯗꯕꯅ ꯐꯅꯤ꯫ ꯑꯗꯨꯒ ꯑꯃꯨꯛ ꯑꯁꯨꯝꯅ ꯋꯥꯗꯣ ꯁꯝꯖꯤꯜꯂꯛꯏ꯫ ꯐꯔꯦ, ꯇꯨꯝꯅꯕ ꯇꯧꯔꯣ꯫ ꯇꯨꯝꯕ ꯌꯥꯔꯣꯏ ꯍꯥꯏꯕꯗꯤ ꯈꯪꯉꯤ, ꯑꯗꯨꯕꯨ ꯇꯨꯝꯕ ꯊꯦꯝꯃꯨ꯫ ꯅꯪꯅ ꯈ꯭ꯋꯥꯏ ꯅꯨꯡꯁꯤꯕ ꯃꯤꯁꯛ ꯑꯃꯒ ꯅꯪꯒꯒꯤ ꯁꯨꯛꯀꯥꯎ ꯀꯥꯎꯕ ꯉꯝꯂꯔꯣꯏꯗꯕ ꯋꯥꯔꯤꯁꯤꯡ, ꯊꯧꯗꯣꯛꯁꯤꯡ ꯅꯤꯡꯁꯤꯡꯉꯒ ꯋꯥꯈꯜ ꯅꯨꯡꯉꯥꯏꯍꯜꯂꯣ꯫ ꯇꯥꯝꯅꯥꯁꯨ ꯈꯔ ꯀꯣꯏꯅ, ꯆꯍꯤꯗꯤ ꯑꯩꯅ ꯍꯜꯂꯒ ꯑꯍꯜꯅ ꯃꯥꯅ ꯁꯥꯔꯛꯏ꯫ ꯀꯣꯛ ꯂꯤꯡꯕ ꯑꯩꯅ ꯍꯦꯟꯕ ꯑꯗꯨꯏꯅꯤ꯫ ꯐꯔꯦ, ꯐꯖꯅ ꯄꯣꯊꯥꯔꯣꯀꯣ, ꯑꯩꯁꯨ ꯃꯅꯨꯡ ꯆꯪꯉꯒꯦ꯫ ꯑꯗꯣ, ꯇꯥꯏꯌꯦ꯫ ꯑꯁ, ꯊꯝꯃꯒꯦ꯫ ꯍꯥꯏꯔꯒ ꯀꯛꯊꯠꯂꯤ꯫ ꯁꯣꯔ ꯑꯃꯨꯛ ꯁꯥꯡꯅ ꯍꯣꯟꯗꯣꯛꯂꯒ ꯃꯃꯥꯒꯤ ꯐꯣꯇꯣꯗꯣ ꯑꯃꯨꯛ ꯌꯦꯡꯉꯤ꯫ ꯅꯣꯛꯃꯤ ꯅꯣꯛꯃꯤ ꯇꯞꯅ ꯑꯃꯨꯛ ꯍꯥꯏꯔꯛꯏ, "ꯏꯃꯥ, ꯑꯩꯁꯦ ꯂꯥꯏꯕꯛ ꯌꯥꯝ ꯐꯩ꯫ ꯑꯩꯒꯤ ꯑꯋꯥꯕ, ꯑꯩꯒꯤ ꯄꯨꯟꯁꯤ ꯃꯍꯤꯡ ꯈꯪꯕ ꯉꯝꯕ ꯃꯍꯥꯛꯀ ꯊꯦꯡꯅꯕꯒꯤ꯫ ꯇꯦꯕꯜ ꯃꯊꯛꯇꯨꯗ ꯑꯃꯨꯛ ꯅꯤꯡꯊꯤꯅ ꯊꯝꯂꯝꯂꯒ ꯐꯃꯨꯡꯗ ꯀꯥꯈꯠꯂꯛꯂꯦ꯫ ꯀꯥꯡꯈꯜ ꯊꯥꯗꯔꯒ ꯍꯤꯞꯊꯩ ꯍꯥꯏꯕ ꯏꯟꯕꯤꯒꯨꯝ, ꯃꯈꯣꯏ ꯑꯅꯤꯅ ꯍꯦꯛ ꯊꯦꯡꯅꯔꯛꯄ ꯅꯨꯃꯤꯠꯇꯨꯗꯒꯤ ꯍꯧꯔꯒ ꯅꯤꯡꯁꯤꯡꯉꯤ ꯃꯈꯣꯏ ꯑꯅꯤꯒꯤ ꯊꯧꯗꯣꯛ ꯈꯨꯗꯤꯡꯃꯛꯇꯣ꯫ ꯑꯍꯥꯟꯕꯗ ꯃꯥꯅ ꯖꯣꯁꯄꯨ ꯍꯩꯅꯗꯕ ꯈꯖꯤꯛ ꯈꯔꯥꯛꯀꯤ ꯅꯠꯇꯦ꯫ ꯁꯛꯇꯒꯤ, ꯋꯥꯉꯥꯡ ꯁꯉꯥꯡꯗꯒꯤ ꯌꯥꯝꯅ ꯍꯩꯄꯥ ꯁꯥꯕ, ꯑꯣꯚꯔ ꯌꯥꯝꯅ ꯆꯠꯄ ꯃꯤ ꯑꯃ ꯑꯣꯏꯅ ꯎꯈꯤꯕꯅꯤ꯫ ꯑꯗꯨꯕꯨ ꯈꯪꯗꯦ, ꯇꯞꯅ ꯇꯞꯅ ꯅꯨꯄꯥꯁꯤꯒꯤ ꯋꯥꯉꯥꯡ, ꯃꯑꯣꯡ ꯃꯇꯧ, ꯇꯞꯅ ꯇꯞꯅ ꯃꯉꯣꯟꯗ ꯂꯨꯞꯆꯕ ꯃꯤꯁꯛ ꯑꯃ ꯑꯣꯏꯔꯛꯈꯤ꯫ ꯖꯣꯁꯁꯨ ꯃꯣꯕꯥꯏꯜꯗꯣ ꯍꯥꯞꯆꯤꯜꯂꯒ ꯇꯁꯟꯒꯤ ꯔꯨꯝꯗ ꯆꯪꯂꯛꯏ꯫ ꯑꯦꯔꯣꯟꯗꯤ ꯖꯣꯏꯒꯤ ꯈꯨꯌꯥꯗ ꯇꯨꯝꯗꯨꯅ ꯂꯩꯔꯝꯂꯦ꯫ ꯖꯣꯁꯅ, "ꯑꯁ, ꯈꯗꯥꯡ ꯂꯣꯏꯔꯝꯈꯤꯔꯣꯏ ꯍꯥꯏꯔꯨꯔꯤꯁꯤꯗꯤ ꯃꯇꯤꯟ ꯇꯥꯈꯩ ꯇꯨꯝ ꯂꯩꯔꯝꯃꯦ꯫" ꯖꯣꯏꯗꯣ ꯄꯣꯊꯥꯗꯨꯅ ꯂꯩꯔꯝꯃꯤ꯫ ꯇꯨꯃꯤꯟꯅ ꯑꯦꯔꯣꯟꯒꯤ ꯃꯁꯥ ꯅꯣꯝꯗꯨꯅ ꯍꯧꯗꯣꯛꯂꯝꯃꯤ꯫ "ꯇꯥꯕ꯭ꯔꯣ? ꯏꯇꯥꯎ, ꯏꯇꯥꯎ, ꯇꯥꯕ꯭ꯔꯣ ꯃꯤ?" ꯎꯏꯔꯤ ꯎꯏꯔꯤ ꯍꯧꯒꯠꯂꯛꯂꯒ, "ꯍꯥꯎ, ꯀꯩꯗꯧꯔꯒꯦ? ꯇꯣꯏꯂꯦꯠ ꯆꯪꯅꯤꯡꯕ꯭ꯔꯣ? ꯀꯤꯔꯤꯔꯣ? ꯁꯤꯗ ꯂꯩꯔꯁꯤꯕꯣ? ꯑꯁ, ꯅꯨꯄꯥ ꯃꯥꯟꯗꯦ꯫ ꯍꯧꯒꯠꯂꯣ, ꯇꯨꯝꯃꯨꯔꯁꯤ꯫" ꯑꯦꯔꯣꯟ ꯃꯃꯤꯠ ꯅꯣꯏꯔꯒ ꯍꯧꯒꯠꯂꯛꯂꯦ꯫ ꯃꯃꯤꯠꯇꯨꯁꯨ ꯁꯤꯡꯍꯜꯂꯤ꯫ ꯆꯤꯔꯣꯜ ꯑꯣꯏꯅ ꯇꯨꯃꯤꯟꯅꯁꯨ ꯋꯥꯔꯤ ꯁꯥꯟꯅꯩ꯫ "ꯀꯥꯏ ꯇꯨꯝꯃꯨꯁꯦ ꯍꯥꯏꯅꯣ?" "ꯊꯪꯅꯕꯩ ꯔꯨꯝꯁꯤꯗ ꯇꯨꯝꯃꯨꯔꯁꯤ ꯂꯥꯎ꯫" "ꯄꯥꯕꯨꯡ ꯃꯊꯟꯇ ꯊꯅꯝ ꯌꯥꯒꯗ꯭ꯔꯣ?" "ꯍꯤꯗꯥꯛ ꯀꯥꯞꯈ꯭ꯔꯦ ꯍꯥꯏꯌꯦ, ꯑꯗꯨꯝ ꯌꯥꯅꯤ ꯍꯥꯏꯕꯅꯤ꯫ ꯂꯥꯛꯑꯣ ꯑꯗꯨꯗꯤ꯫" ꯑꯁꯨꯝꯅ ꯑꯅꯤꯗꯣ ꯊꯪꯅꯕꯒꯤ ꯔꯨꯝꯗ ꯉꯥꯏꯍꯥꯛ ꯄꯣꯊꯥꯅꯕ ꯇꯧꯔꯝꯃꯤ꯫ ꯑꯦꯔꯣꯟꯗꯤ ꯇꯨꯝꯈ꯭ꯔꯦ꯫ ꯖꯣꯁꯇꯤ ꯀꯌꯥ ꯇꯨꯝꯂꯝꯗꯦ꯫ ꯎꯏꯊꯔꯕꯁꯨ ꯃꯤꯀꯞ ꯊꯣꯔꯛꯄ ꯈꯨꯗꯤꯡ ꯖꯣꯏꯒꯤ ꯃꯅꯥꯛ ꯆꯪꯂꯒ ꯇꯣꯏꯅ ꯌꯦꯡꯂꯝꯃꯤ꯫ ꯃꯊꯪꯒꯤ ꯅꯨꯃꯤꯠꯇꯨ ꯑꯌꯨꯛꯀꯤ ꯄꯨꯡ 11 ꯇꯥꯕ ꯑꯗꯨꯋꯥꯏꯗ ꯖꯣꯏꯕꯨ ꯌꯨꯝꯗ ꯄꯨꯊꯔꯛꯂꯦ꯫ ꯅꯨꯄꯥ ꯑꯅꯤꯗꯨꯗꯤ ꯕꯨꯂꯦꯠꯇ ꯂꯥꯛꯄꯅ ꯕꯨꯂꯦꯠꯇ ꯏꯟꯅꯔꯛꯂꯦ꯫ ꯍ꯭ꯋꯤꯜ ꯆꯦꯌꯔ ꯑꯗꯨꯗ ꯖꯣꯏꯗꯨ ꯍꯥꯞꯀꯠꯂꯒ ꯏꯃꯨꯡꯗ ꯑꯦꯔꯣꯟꯒ ꯖꯣꯁꯀꯅ ꯄꯨꯁꯤꯟꯕꯤꯔꯛꯂꯤ꯫ ꯍꯤꯗꯥꯛ ꯆꯥꯅꯕ ꯆꯦ ꯆꯥꯡ ꯈꯨꯗꯤꯡ ꯐꯖꯅ ꯁꯤꯟꯅꯔꯝꯗꯨꯅ ꯅꯨꯄꯥ ꯑꯅꯤꯗꯨꯁꯨ ꯃꯌꯨꯝꯗ ꯍꯜꯂꯛꯂꯦ꯫ ꯑꯦꯔꯣꯟꯁꯨ ꯌꯨꯝꯗ ꯍꯟꯈ꯭ꯔꯦ꯫ ꯖꯣꯁ ꯏꯔꯨ ꯃꯥꯏꯊꯖ ꯊꯣꯛꯂꯒ ꯐꯃꯨꯡꯗ ꯄꯣꯊꯥꯔꯝꯃꯤ꯫ ꯑꯥꯆꯔꯥ ꯃꯆꯥꯒꯤ ꯃꯅꯥꯛ ꯆꯪꯉꯛꯏ꯫ ꯐꯃꯨꯡ ꯃꯆꯤꯗ ꯐꯝꯊꯔꯛꯂꯒ ꯌꯥꯝꯅ ꯈꯪꯅꯤꯡꯅ, "ꯀꯃꯥꯏ ꯀꯃꯥꯏ ꯇꯧꯍꯧꯔꯒꯦ? ꯀꯩ ꯀꯩ ꯍꯥꯏꯅꯔꯛꯑꯕ?" ꯖꯣꯁꯁꯨ ꯍꯧꯒꯠꯂꯛꯂꯒ ꯃꯣꯟꯗ ꯀꯥꯡꯊꯣꯜꯗꯣ ꯉꯥꯈꯠꯂꯒ ꯄꯣꯊꯥꯗꯨꯅ ꯂꯩꯔꯤ꯫ "ꯄꯦꯔꯥꯂꯥꯏꯁꯤꯁ ꯇꯥꯔꯦ꯫ ꯃꯔꯣꯜ ꯃꯔꯤꯗꯤ ꯀꯌꯥ ꯐꯥꯏꯕ ꯑꯣꯏꯗꯦ꯫ ꯑꯗꯨꯝ ꯁꯦꯡꯅ ꯉꯥꯡꯕ ꯉꯝꯃꯤ꯫ ꯑꯗꯨꯕꯨ ꯑꯃꯨꯛ ꯍꯟꯅ ꯆꯠꯄ ꯉꯝꯅꯤꯗꯤ ꯊꯥꯖꯗ꯭ꯔꯦꯅ ꯍꯥꯏꯔꯛꯑꯦ ꯗꯣꯛꯇꯔꯅ꯫ ꯃꯁꯥꯗꯤ ꯀꯌꯥ ꯁꯣꯟꯗꯦ꯫ ꯍꯧꯖꯤꯛꯁꯨ ꯀꯩꯁꯨ ꯇꯧꯗꯕꯒꯨꯝ ꯂꯩꯍꯧꯏ꯫ ꯑꯣꯟꯊꯣꯛꯄꯅꯤꯗ, ꯅꯨꯡꯉꯥꯏꯈꯤꯗ꯭ꯔꯦꯗ꯫ ꯂꯥꯏꯕꯛꯅ ꯇꯝꯂꯝꯕꯅꯤꯅ ꯉꯝꯅꯕ ꯍꯤꯡꯕ ꯇꯥꯕꯅꯤ, ꯏꯃꯥ꯫ ꯑꯍꯜ ꯑꯣꯏꯔꯛꯄ ꯍꯥꯏꯕꯁꯤꯅ ꯂꯥꯏꯅꯥ ꯑꯃ ꯅꯠꯇ꯭ꯔꯒ ꯑꯃ ꯑꯗꯨꯝ ꯂꯣꯏꯅꯕ ꯇꯥꯕꯅꯤ꯫ ꯑꯩꯁꯨ ꯉꯥꯏ, ꯍꯌꯦꯡ ꯑꯍꯜ ꯍꯦꯛ ꯑꯣꯏꯔꯛꯂꯗꯤ ꯁꯨꯝꯕ ꯑꯗꯨꯝ ꯇꯧꯔꯛꯄ ꯃꯁꯥꯅ ꯇꯥꯕꯅꯤ꯫ ꯅꯍꯥ ꯑꯣꯏꯔꯤꯉꯩ ꯁꯨꯃꯥꯏꯅ ꯁꯨꯝ ꯀꯜꯂꯒ ꯂꯩꯒꯦꯗꯤ ꯀꯥꯏꯗ ꯌꯥꯗꯣꯏꯕ? ꯅꯪꯁꯨ ꯋꯥꯔꯝꯃꯅꯤ, ꯉꯥꯏꯍꯥꯛ ꯄꯣꯊꯥꯖꯔꯣ꯫ ꯏꯃꯥ ꯆꯥꯛ ꯆꯔꯥ ꯋꯥꯟꯅꯕ ꯀꯥꯝꯕꯤꯌꯨꯔꯣ? ꯇꯣꯛꯑꯣꯗ, ꯆꯥ ꯑꯣꯏꯅ ꯊꯛꯑꯒꯦ꯫ ꯑꯆꯥꯄꯣꯠꯀ ꯂꯩꯕ꯭ꯔꯣ? ꯏꯃꯥꯒꯤ ꯗꯔꯥꯄꯨꯇꯤꯗꯣ ꯑꯗꯨ ꯑꯣꯏꯔꯁꯨ ꯌꯥꯏ꯫ ꯑꯆꯔꯥꯗꯤ ꯕꯦꯠꯁꯤ ꯗꯔꯥꯄꯨꯇꯤ ꯍꯦꯛ ꯍꯦꯛ ꯍꯥꯏꯕꯅꯤ, ꯑꯗꯨꯅ ꯂꯛꯅꯔꯛꯄꯅꯤ꯫ ꯇꯥꯟꯖꯥꯗꯨꯗ ꯐꯥꯒꯤ ꯑꯃꯨꯛꯁꯨ ꯇꯧꯔꯛꯄꯗꯣ ꯑꯆꯔꯥꯗꯤ ꯅꯣꯛꯂꯝꯗꯦ, ꯆꯩ ꯑꯗꯨꯝ ꯆꯩꯔꯛꯏ꯫ "ꯅꯨꯡꯁꯤꯈꯤꯗ꯭ꯔꯦꯍꯦ, ꯀꯤꯡꯕꯣ ꯂꯩꯔꯝꯅꯤ, ꯑꯗꯨ ꯑꯣꯏꯅ ꯆꯥꯔꯣ꯫" "ꯍꯣꯏ, ꯍꯣꯏ, ꯉꯥꯏꯍꯥꯛꯇꯪ ꯎꯏꯔꯨꯔꯒ ꯆꯥꯔꯒꯦ꯫" "ꯄꯣꯊꯥꯔꯣ, ꯄꯣꯊꯥꯔꯣ꯫" ꯃꯆꯥꯅꯨꯄꯥꯅ ꯇꯨꯝꯍꯧꯔꯒ ꯃꯥꯅ ꯇꯞꯅ ꯊꯣꯔꯛꯂꯦ꯫ ꯄꯤꯕꯥꯗꯤ ꯁ꯭ꯀꯨꯜꯗ ꯑꯦꯛꯁꯇ꯭ꯔꯥ ꯀ꯭ꯂꯥꯁꯅꯤ ꯍꯥꯏꯗꯨꯅ ꯆꯠꯈꯤꯕꯅꯤ, ꯍꯜꯂꯛꯂꯝꯗ꯭ꯔꯤ꯫ ꯃꯈꯨꯠ ꯉꯥꯏꯍꯥꯛꯇ ꯇꯨꯃꯤꯟꯅ ꯂꯩꯕ ꯍꯩꯇꯕꯅ ꯁꯨꯛꯆꯥꯏ ꯆꯥꯏꯗꯕ ꯏꯃꯨꯡ ꯃꯥꯡꯒꯣꯜꯗꯣ ꯃꯥꯅ ꯊꯣꯛꯄ ꯄꯨꯡꯂꯣꯏꯗ ꯂꯣꯏꯁꯤꯜꯂꯝꯃꯤ꯫ ꯕꯣꯔꯤꯁꯀ ꯑꯦꯔꯣꯟꯒꯁꯨ ꯐꯣꯟꯗ ꯋꯥꯔꯤ ꯁꯥꯟꯅꯩ꯫ ꯑꯦꯔꯣꯟꯅ, "ꯃꯣꯏꯗꯣ ꯀꯩꯅꯣꯝꯅꯤꯗ, ꯃꯀꯨꯕꯣꯛꯇꯨꯅ ꯋꯥꯔꯤ ꯃꯇꯦꯛ ꯁꯨꯝ ꯁꯥꯔꯛꯄꯗ ꯈꯪꯕꯅꯤ꯫ ꯑꯗꯨ ꯇꯣꯛꯈ꯭ꯔꯣ, ꯑꯗꯨꯛ ꯊꯤꯅ ꯅꯥꯕꯗꯨꯕꯨ ꯃꯤ ꯑꯝꯇ ꯂꯥꯛꯇꯦꯅꯦ, ꯄꯨꯔꯥ ꯕꯦꯔꯥꯅꯤꯉꯣ꯫" ꯕꯣꯔꯤꯁꯅ, "ꯁꯦꯜ ꯄꯥꯏꯕ ꯏꯃꯨꯡꯁꯦ ꯖꯥꯠ ꯑꯃ ꯇꯧꯕꯅꯤ, ꯌꯥꯝ ꯅꯨꯡꯁꯤꯅꯗꯝꯅꯤ꯫" "ꯑꯦ, ꯁꯦꯜ ꯄꯥꯏꯕ ꯆꯞ ꯃꯥꯟꯅꯔꯗꯤ ꯌꯥꯝ ꯅꯨꯡꯁꯤꯅꯩ ꯍꯥꯏꯅꯗꯥꯏꯅꯦ?" "ꯑꯗꯣ ꯃꯣꯏ ꯑꯅꯤꯒꯤ ꯔꯤꯂꯦꯁꯟꯒꯤ ꯃꯇꯥꯡꯗꯗꯤ ꯈꯔ ꯎꯔꯛꯄ꯭ꯔꯣ?" ꯑꯦꯔꯣꯟꯁꯨ ꯑꯦꯛꯇꯤꯡꯒ ꯍꯦꯟꯖꯤꯜꯂꯒ ꯇꯝꯃꯛꯏ꯫ "ꯑꯁ, ꯊꯤ ꯅꯨꯡꯁꯤꯅꯕ ꯃꯥꯜꯂꯦꯍꯦ꯫ ꯃꯥ ꯑꯁꯤ ꯅꯨꯄꯤꯁꯤꯗ ꯇꯥꯔꯅꯤ ꯈꯪꯉꯦ ꯑꯩꯅ꯫ ꯑꯩꯈꯣꯏꯗꯨꯅ ꯃꯔꯣꯜ ꯑꯃ ꯃꯤ ꯐꯥꯕ ꯍꯩꯕꯅꯦ, ꯑꯃꯗꯨꯅ ꯃꯔꯣꯜ ꯑꯃ ꯀꯦꯟꯒꯟꯕꯅꯦ꯫ ꯐꯖꯅ ꯃꯩ ꯆꯠꯄ ꯃꯥꯜꯂꯦꯉꯣ꯫" ꯕꯣꯔꯤꯁꯅ, "ꯁꯨꯔꯨꯗꯣ ꯂꯨꯍꯣꯡꯕꯩ ꯅꯨꯃꯤꯠ ꯑꯃꯨꯛ ꯂꯦꯞꯅꯔꯒ ꯃꯄꯥ ꯑꯃꯨꯛ ꯅꯥꯕ ꯍꯦꯟꯖꯤꯜꯂꯦ ꯍꯥꯏꯅꯦ꯫ ꯁꯤꯗꯧꯔ ꯃꯥꯜꯂꯦ꯫ ꯃꯄꯥꯏ ꯃꯍꯨꯠ ꯃꯥ ꯑꯣꯏꯅ ꯁꯤꯈ꯭ꯔꯗꯤ ꯐꯗꯧꯅꯤ꯫ ꯁꯛꯇꯣ ꯌꯥꯝ ꯅꯨꯡꯁꯤꯃꯟꯗꯦꯕ꯫" "ꯑꯁ, ꯅꯪꯁꯨꯕ ꯍꯥꯏꯍꯩꯗꯦꯃꯤ꯫" "ꯍꯥꯏꯍꯩꯗꯕ ꯅꯠꯇꯤꯌꯦ꯫ ꯑꯩꯅ ꯅꯨꯄꯤ ꯐꯥꯔꯨꯕꯒꯤ ꯅꯣꯏ ꯂꯩꯀꯥꯏ, ꯑꯩꯈꯣꯏ ꯂꯩꯀꯥꯏ ꯏꯔꯥꯡ ꯍꯧꯗꯅ ꯋꯥ ꯋꯥ ꯂꯥꯎꯅꯗꯅ ꯏꯖꯠ ꯃꯥꯡꯉꯨꯏꯗꯣ꯫ ꯑꯗꯨꯒꯤ ꯃꯇꯝꯗꯨꯗ ꯑꯩꯅ ꯍꯥꯏꯕꯗꯤ ꯑꯩꯒꯤ ꯃꯔꯨꯞꯁꯦ ꯋꯥꯈꯜ ꯈꯔ ꯆꯥꯎꯊꯣꯛꯅꯕ ꯊꯦꯝꯕꯤꯒꯦꯗꯤ ꯍꯥꯏꯗꯦꯅꯦ꯫ ꯊꯣꯛ ꯍꯦꯛꯇ ꯇꯣꯛꯊꯣꯛꯅꯩꯅꯦ꯫ ꯏꯇꯥꯎꯅ ꯃꯥꯒꯤꯗꯃꯛ ꯇꯧꯕꯤꯕ ꯃꯌꯥꯝꯗꯨꯒ ꯂꯋꯥꯏ ꯅꯨꯄꯤ ꯍꯥꯏꯁꯤꯅꯤ꯫ ꯑꯉꯥꯡ ꯑꯣꯏ ꯇꯧꯔꯤꯅꯤ꯫" "ꯀꯔꯤꯒꯤ ꯑꯉꯥꯡ? ꯃꯥꯒꯤꯗꯨ ꯅꯨꯄꯥ ꯅꯨꯡꯁꯤꯕ ꯅꯠꯇꯦ, ꯊꯣꯔꯥꯏ ꯃꯆꯥꯗꯣ꯫ ꯑꯗꯨꯇ ꯅꯨꯄꯥꯗꯨꯒ ꯀꯥꯏꯅꯔꯒ ꯍꯜꯂꯛꯑꯗꯤ ꯈꯨꯕꯥꯛ ꯍꯧꯅ ꯈꯨꯒꯗꯕꯅꯦ꯫ ꯑꯁ, ꯂꯩꯀꯥꯏꯒꯤ ꯔꯥꯙꯥ ꯌꯥꯝ ꯃꯥꯜꯂꯦ꯫ ꯀꯅꯥꯅꯣ ꯂꯩꯀꯥꯏ ꯔꯥꯙꯥ ꯍꯥꯏꯗꯤ? ꯍꯣ, ꯂꯩꯀꯥꯏ ꯈꯨꯗꯤꯡꯒꯤ ꯆꯤꯟ ꯇꯣꯡꯕꯤ, ꯆꯤꯇ꯭ꯔ ꯀꯨꯞꯇ꯭ꯔ ꯌꯦꯡꯕꯤ, ꯆꯕꯦꯡ ꯆꯕꯦꯡ ꯉꯥꯡꯕꯤ ꯑꯃꯃꯝ ꯂꯩꯕꯅꯦ꯫ ꯃꯁꯥꯅ ꯃꯁꯥ ꯀꯩꯝ ꯋꯥꯠꯇꯕꯗꯧꯅ ꯃꯤ ꯁꯤꯗꯕ ꯀꯟꯕ, ꯃꯤ ꯅꯣꯛꯅꯕ ꯀꯟꯕ, ꯃꯋꯥ ꯄꯦꯠꯄ, ꯑꯗꯨꯕꯨꯅꯤ ꯍꯥꯏꯁꯦ꯫ ꯑꯣꯏ, ꯑꯗꯨꯒꯗꯤ ꯇꯧꯔꯛꯀꯅꯨꯀꯣ, ꯔꯥꯙꯥ ꯀꯥꯏꯅ꯫ ꯑꯗꯨꯝꯕ ꯃꯤ ꯅꯠꯇꯦ ꯑꯩ꯫ ꯑꯣ, ꯅꯠꯇꯕ꯭ꯔꯥ? ꯑꯃꯨꯛꯃꯨꯛ ꯌꯥꯝ ꯃꯥꯜꯂꯛꯄ ꯃꯇꯥꯡ ꯌꯥꯎꯕ꯫ ꯐꯔꯦ, ꯑꯩꯁꯨ ꯉꯥꯛꯇ ꯇꯨꯝꯈꯤꯒꯦ, ꯀꯣꯟꯅ ꯑꯃꯨꯛ ꯄꯨꯜꯂꯁꯦ꯫ ꯕ꯭ꯂꯥꯡꯀꯦꯠꯇꯤ ꯅꯨꯄꯤ ꯃꯌꯨꯝꯗ ꯂꯩꯍꯧꯔꯦ, ꯀꯣꯟꯅ ꯂꯧꯔꯣ꯫ ꯍꯣꯏ, ꯍꯣꯏ꯫ ꯑꯁꯨꯝꯅ ꯀꯣꯜꯗꯨ ꯊꯝꯅꯈ꯭ꯔꯦ꯫ ꯅꯨꯃꯤꯗꯥꯡ ꯋꯥꯏꯔꯝ ꯀꯤꯁꯣꯔ ꯍꯟꯖꯤꯜꯂꯛꯂꯝꯃꯤ꯫ ꯖꯣꯁꯄꯨ ꯀꯧꯊꯣꯔꯛꯎ ꯍꯥꯏꯗꯨꯅ ꯀꯧꯊꯣꯛꯍꯜꯂꯒ ꯃꯥꯡꯒꯣꯜꯗ ꯐꯝꯃꯤꯟꯅꯔꯒ ꯋꯥꯔꯤ ꯁꯥꯟꯅꯔꯝꯃꯤ꯫ ꯍꯥꯡꯆꯤꯠꯁꯦ ꯍꯔꯤꯌꯥꯅꯥꯗ ꯆꯠꯇꯕ ꯌꯥꯗꯕꯅꯤ꯫ ꯅꯪ ꯅꯨꯃꯤꯠ 3ꯅꯤ ꯅꯠꯇ꯭ꯔꯒ 4ꯅꯤꯗꯤ ꯁꯨꯇꯤ ꯂꯧꯗꯕ ꯌꯥꯔꯣꯏ꯫ ꯖꯣꯁꯅ, "ꯑꯁꯨꯛ ꯌꯥꯝ ꯀꯨꯏꯅ ꯁꯨꯇꯤ ꯂꯧꯔꯗꯤ ꯐꯔꯛ ꯇꯥꯅꯤ꯫ ꯌꯥꯔꯣꯏ ꯃꯥꯃꯣꯅ ꯍꯥꯏꯗꯣ꯫" "ꯏꯕꯨꯡꯉꯣ, ꯅꯪ ꯍꯧꯖꯤꯛꯀꯤ ꯈꯟꯒꯅꯨ꯫ ꯋꯥꯔꯤ ꯈꯔ ꯁꯥꯟꯅꯗꯕ ꯌꯥꯗꯕꯅꯤ꯫ ꯄꯥꯔꯠꯅꯔꯁꯤꯞꯁꯦ ꯑꯩꯅ ꯑꯣꯏꯕꯅꯤ, ꯗꯤꯂꯔꯅ ꯅꯪꯅ ꯄꯥꯏꯔꯒ꯫ ꯑꯗꯨꯅ ꯑꯩꯈꯣꯏ ꯑꯅꯤꯃꯛ ꯆꯠꯇꯕ ꯌꯥꯗ꯭ꯔꯦ꯫ ꯑꯗꯨꯒꯤꯅꯤ, ꯌꯥꯔꯤꯈꯩ ꯑꯩꯁꯨ ꯅꯪ ꯌꯥꯎꯗꯅꯕ ꯀꯟꯅ ꯍꯣꯠꯅꯕꯅꯤ꯫ ꯇꯉꯥꯏ ꯐꯗꯕꯩꯅꯤꯀꯣ꯫" "ꯃꯥꯃꯣ, ꯃꯥꯃꯣꯅ ꯑꯩꯒꯤꯗꯃꯛ ꯋꯥꯏ ꯍꯥꯏꯕ ꯑꯩ ꯈꯪꯉꯤ꯫ ꯑꯗꯨꯗ ꯑꯩꯅ ꯍꯧꯖꯤꯛ ꯄꯥꯏꯔꯤꯕ ꯀꯝꯄꯅꯤꯁꯦ ꯊꯥꯗꯣꯛꯄ ꯉꯝꯒꯗꯕ ꯃꯥꯟꯗ꯭ꯔꯦ꯫" ꯀꯤꯁꯣꯔꯁꯨ ꯖꯣꯁꯄꯨ ꯋꯥꯈꯜ ꯇꯥꯅꯕ ꯍꯥꯏꯔꯛꯏ꯫ "ꯅꯪꯁꯦ ꯋꯥꯈꯜ ꯌꯥꯝꯅ ꯂꯩꯕ ꯑꯉꯥꯡꯅꯤ꯫ ꯋꯥꯈꯜ ꯌꯥꯎꯗꯕ ꯃꯇꯧ ꯎꯠꯂꯛꯀꯅꯨ꯫ ꯑꯩ ꯏꯁꯥꯒꯤ ꯍꯥꯏꯕ ꯑꯃ, ꯃꯤꯒꯤ ꯃꯈꯥꯗ ꯂꯩꯕ ꯍꯥꯏꯕ ꯑꯃ, ꯑꯅꯤꯁꯤꯒꯤ ꯈꯦꯠꯅꯕ ꯈꯪꯉꯨ꯫ ꯍꯧꯖꯤꯛ ꯍꯧꯖꯤꯛ ꯑꯩ ꯀꯩꯝꯇ ꯋꯥꯠꯇ꯭ꯔꯦꯅ ꯅꯪ ꯇꯨꯡꯒꯤ ꯁꯦꯜ ꯇꯥꯟꯗꯝꯅ ꯂꯩꯊꯣꯛꯄ ꯌꯥꯕ꯭ꯔꯣ? ꯏꯆꯥ ꯏꯁꯨꯅ ꯀꯃꯥꯏ ꯍꯤꯡꯍꯧꯅꯤ? ꯇꯨꯡꯒꯤ ꯆꯥꯔꯣꯜ ꯁꯨꯔꯣꯜꯒꯤ ꯈꯟꯗꯕ ꯌꯥꯗꯕꯅꯤ꯫" ꯑꯆꯔꯥꯁꯨ ꯃꯆꯥꯗ ꯊꯦꯝꯂꯛꯏ꯫ "ꯏꯕꯨꯡꯉꯣ, ꯏꯆꯥꯅ ꯍꯧꯖꯤꯛ ꯍꯧꯖꯤꯛ ꯃꯐꯝꯗꯨꯗꯒꯤ ꯊꯕꯛ ꯇꯣꯛꯀꯅꯤ ꯍꯥꯏꯕ ꯂꯩꯇꯦ꯫ ꯑꯗꯨꯕꯨ ꯏꯆꯥꯒꯤꯁꯨ ꯇꯨꯡꯒꯤ ꯈꯟꯗꯕ ꯌꯥꯗꯦ꯫ ꯅꯪ ꯃꯥꯃꯣꯅ ꯍꯥꯏꯔꯤꯁꯦ ꯒ꯭ꯌꯥꯟ ꯇꯥꯎ꯫" ꯄꯤꯕꯥꯅ ꯂꯛꯅꯔꯛꯏ꯫ "ꯑꯩꯈꯣꯏ ꯚꯥꯏꯁꯦ ꯏꯀꯣꯅꯣꯃꯤꯛꯁꯀꯗꯤ ꯋꯥꯡꯉꯤꯍꯦ꯫ RK ꯃꯣꯇꯣꯔꯁꯀꯤ ꯃꯄꯨ ꯂꯧꯔꯒ ꯇꯣꯌꯣꯇꯥꯒꯤ ꯍꯦꯗ ꯗꯤꯂꯔ ꯑꯣꯏꯒꯦ ꯈꯟꯕ ꯃꯥꯜꯂꯤꯀꯣ꯫" ꯀꯤꯁꯣꯔꯅ ꯌꯥꯅꯤꯡꯗꯅ ꯍꯥꯏꯔꯛꯏ꯫ "ꯍꯥꯏ, ꯂꯥꯡ ꯐꯥꯡꯒ ꯇꯧꯔꯨꯈꯤꯅꯨꯀꯣ꯫ ꯅꯪꯒꯤꯗꯤ ꯃꯧꯁꯦ ꯐꯖꯅ ꯌꯦꯡꯉꯒ ꯈꯟꯗꯕ ꯌꯥꯗꯕꯅꯤ꯫ ꯑꯗꯨꯒ ꯍꯧꯖꯤꯛ ꯅꯪ ꯑꯉꯥꯡ ꯌꯥꯝ ꯑꯣꯏꯔꯤ꯫ ꯆꯍꯤ 38 ꯃꯌꯥ ꯂꯩꯈꯣ꯫ ꯅꯌꯨꯝ ꯅꯀꯩ ꯉꯟꯇꯥꯅ ꯄꯥꯟꯒꯦ ꯈꯟꯒꯅꯨ꯫" ꯖꯣꯁꯁꯨ ꯍꯧꯒꯠꯂꯛꯂꯦ, ꯄꯣꯀꯦꯠ ꯍꯨꯝꯗꯨꯅ ꯂꯦꯞꯂꯒ꯫ "ꯂꯥꯁꯇ ꯅꯨꯄꯤꯒꯤ ꯃꯇꯥꯡꯗ ꯍꯦꯛꯇ ꯇꯥꯔꯛꯏꯁꯦ ꯀꯃꯥꯏꯅ ꯇꯧꯕꯅꯣ ꯈꯪꯗꯦ꯫ ꯂꯤꯐ ꯂꯧꯔꯛꯑꯒꯦ, ꯑꯗꯨꯒ ꯅꯅꯥꯏ ꯆꯠꯅꯕ ꯁꯦꯝ ꯁꯥꯖꯔꯒꯦ꯫ ꯋꯥ ꯃꯈꯥ ꯇꯥꯕꯤꯔꯛꯑꯅꯨ꯫" ꯀꯤꯁꯣꯔꯅ, "ꯇꯤꯀꯦꯠ ꯀꯛꯑꯗꯕꯅꯤ꯫" "ꯍꯣꯏ, ꯍꯣꯏ꯫" ꯖꯣꯁꯁꯨ ꯆꯪꯈ꯭ꯔꯦ꯫ ꯄꯤꯕꯥꯅ ꯃꯄꯥꯗ ꯍꯥꯏꯔꯛꯏ, "ꯕꯥ, ꯆꯥꯛ ꯆꯥꯔꯍꯜꯂꯣ, ꯉꯥ ꯊꯣꯡꯕ ꯆꯥꯁꯦ, ꯁꯦꯜ ꯄꯨꯊꯣꯔꯛꯑꯣ, ꯑꯩ ꯂꯩꯔꯨꯒꯦ꯫" ꯑꯁꯔꯥꯅ, "ꯉꯥ ꯌꯥꯝ ꯆꯥꯕ ꯐꯠꯇꯦꯀꯣ, ꯍꯨꯃꯥꯡ ꯊꯣꯛꯄ ꯁꯨꯕ ꯑꯃꯠꯇꯁꯨ ꯅꯠꯇꯦ꯫" ꯄꯤꯕꯥꯅ ꯃꯔꯩ ꯁꯠ ꯇꯤꯡꯊꯣꯛꯂꯒ, "ꯑꯩꯈꯣꯏꯗꯤ ꯏꯄꯥꯗ ꯍꯥꯏꯖꯕ, ꯅꯥꯔꯁꯨ ꯏꯄꯥꯅ ꯂꯥꯏꯌꯦꯡꯖꯅꯤ꯫ ꯇꯥꯜꯂꯤꯕ ꯁꯦꯜ ꯃꯌꯥꯝꯁꯦ ꯈꯔ ꯊꯥꯗꯣꯛꯍꯟꯒꯦ ꯅꯥꯔꯒ꯫ ꯀꯤꯟꯁꯤꯅ ꯁꯨꯔ ꯊꯅꯝꯃꯗꯤ ꯏꯄꯥꯒꯤ ꯏꯕꯨꯡꯉꯣ, ꯅꯪ ꯀꯛꯆꯦꯡ ꯑꯣꯜꯍꯧꯅꯤ꯫" ꯃꯆꯦꯗ ꯑꯃꯨꯛ ꯑꯣꯟꯁꯤꯜꯂꯛꯂꯒ, "ꯏꯆꯦ, ꯆꯠꯂꯨꯈꯤꯒꯦ꯫ ꯆꯥꯛ ꯑꯦꯟꯁꯥꯡꯒꯗꯣ ꯑꯩꯈꯣꯏ ꯄꯤꯕꯥꯗ ꯊꯣꯡꯍꯜꯂꯨ꯫ ꯂꯥꯏꯔꯤꯛꯁꯨ ꯁꯨꯛꯄꯥ ꯄꯥꯔꯝꯃꯣꯏ, ꯈꯪꯉꯤ ꯑꯩꯅ꯫" ꯑꯥꯆꯔꯥꯁꯨ ꯅꯣꯛꯂꯒ, "ꯄꯥꯏꯗ, ꯄꯥꯏꯗ꯫" ꯁꯥꯎꯒꯦ ꯇꯧꯔꯝꯕ ꯄꯤꯕꯥ ꯃꯅꯦꯝꯅ ꯂꯥꯏꯔꯤꯛ ꯄꯥꯏ ꯍꯥꯏꯔꯛꯄꯗꯨꯗ ꯃꯣꯃꯣꯟꯒ ꯇꯧꯖꯔꯝꯃꯤ꯫ ꯑꯗꯨꯒ ꯏꯀꯦ ꯀꯦꯖꯅ, "ꯃꯤꯅ ꯂꯥꯏꯔꯤꯛ ꯑꯁꯨꯛ ꯌꯥꯝ ꯀꯟꯅ ꯄꯥꯖꯩꯁꯤꯕꯨ ꯑꯩꯈꯣꯏ ꯄꯥꯁꯤꯗꯤ꯫" ꯃꯊꯪꯒꯤ ꯅꯨꯃꯤꯠꯇꯣ ꯇꯥꯝꯅꯥ ꯌꯥꯍꯧꯁꯨ ꯈꯔ ꯊꯦꯡꯗꯣꯛꯈ꯭ꯔꯦ꯫ ꯍꯧꯒꯠꯂꯛꯂꯒ ꯑꯌꯨꯛꯀꯤ ꯂꯩ ꯏꯁꯤꯡ ꯆꯥꯏꯕ ꯑꯃꯗꯤ ꯃꯄꯥꯕꯨ ꯁꯨꯃꯥꯡꯗ ꯄꯨꯊꯣꯛꯂꯒ ꯑꯦꯛꯁꯔꯁꯥꯏꯁ ꯇꯧꯍꯟꯕ ꯇꯧꯔꯝꯃꯤ꯫ ꯀꯨꯃꯥꯔ ꯉꯁꯤꯗꯤ ꯃꯌꯥꯝꯕꯒꯤ ꯃꯅꯥꯛꯂꯣꯝꯗ ꯆꯪꯁꯤꯜꯂꯛꯂꯒ ꯃꯌꯥꯝꯕꯒ ꯄꯨꯟꯅ ꯁꯥꯖꯦꯜ ꯇꯧꯃꯤꯟꯅꯔꯝꯃꯤ꯫ ꯇꯤꯂꯣꯟꯅ ꯆꯥ ꯄꯨꯊꯣꯔꯛꯇꯨꯅ ꯑꯃꯨꯛ ꯄꯨꯟꯅ ꯁꯨꯃꯥꯡꯗ ꯊꯛꯃꯤꯟꯅꯩ꯫ ꯀꯨꯃꯥꯔꯅ, "ꯌꯥꯝꯕꯨꯡ, ꯅꯥꯔꯦ, ꯆꯠꯄ ꯉꯝꯗ꯭ꯔꯦ ꯀꯥꯏꯅ ꯋꯥꯈꯜ ꯄꯨꯈꯟꯗ ꯈꯟꯖꯤꯜꯂꯨꯔꯅꯨꯀꯣ꯫ ꯑꯃꯨꯛ ꯍꯦꯟꯅ ꯍꯦꯟꯖꯤꯟꯈꯤꯅꯤ꯫ ꯃꯤꯑꯣꯏꯕꯅ ꯍꯛꯆꯥꯡ ꯐꯅ ꯂꯩꯕꯒꯤ ꯃꯔꯝꯁꯦ ꯋꯥꯈꯜꯒꯤꯁꯨ ꯃꯈꯥ ꯌꯥꯝꯅ ꯄꯣꯜꯂꯤ꯫" ꯖꯣꯏꯅ, "ꯈꯟꯖꯤꯟꯗ꯭ꯔꯦꯗ, ꯑꯍꯜ ꯑꯣꯏꯔꯛꯂꯗꯤ ꯑꯅꯥꯕꯁꯤꯁꯨ ꯃꯈꯜ ꯍꯦꯛ ꯁꯨꯏ ꯍꯥꯏꯗꯨꯅꯤ꯫ ꯑꯩꯅꯕꯨ ꯄꯨꯟꯁꯤꯗꯅ ꯀꯌꯥꯝ ꯀꯨꯏꯅ ꯄꯨꯟꯁꯤꯔꯨꯗꯣꯏꯅꯣ?" "ꯃꯊꯥ ꯀꯩꯝꯇ ꯁꯥꯕꯤꯔꯨꯅꯨ, ꯑꯩꯅ ꯊꯣꯛꯄ ꯐꯅꯕ ꯂꯣꯏꯅ ꯁꯤꯟꯗꯧꯅꯤ꯫ ꯑꯩꯈꯣꯏ ꯇꯥꯝꯅꯥꯒꯤꯁꯨ ꯀꯩꯝꯇ ꯋꯥꯕꯤꯔꯨꯅꯨ, ꯑꯩ ꯂꯩꯔꯤ꯫" ꯖꯣꯏ ꯍꯔꯥꯎꯕ ꯁꯥꯗꯨꯅ ꯅꯣꯛꯂꯛꯏ꯫ ꯑꯗꯨꯕꯨ ꯊꯃꯣꯏꯅꯨꯡꯗꯗꯤ ꯑꯁꯨꯝꯅ ꯈꯜꯂꯛꯂꯝꯃꯤ, "ꯏꯆꯥꯁꯤꯅ ꯃꯌꯨꯝ ꯃꯀꯩ ꯄꯥꯟꯗ꯭ꯔꯤꯉꯩ ꯑꯩ ꯍꯥꯟꯅ ꯁꯤꯈꯤꯗ꯭ꯔꯥ ꯍꯥꯏꯗꯅ ꯄꯥꯈꯠꯄꯗ ꯑꯍꯤꯡ ꯇꯨꯝꯕ ꯌꯥꯗ꯭ꯔꯕꯅꯤ꯫ ꯑꯩꯈꯣꯏ ꯇꯥꯝꯅꯥꯒꯤꯁꯨ ꯅꯨꯄꯥ ꯑꯐꯕ ꯑꯃ ꯊꯤꯕꯤꯔꯗꯧꯅꯤ꯫ ꯑꯍꯜꯁꯤꯡꯅ ꯀꯜꯂꯤꯉꯩ ꯃꯇꯝ ꯃꯐꯝ ꯆꯥꯕ ꯑꯃ ꯈꯪꯅ ꯂꯩꯖꯈꯤꯕꯗꯨ ꯄꯥꯝꯃꯤ꯫ ꯆꯍꯤꯁꯨ ꯑꯉꯥꯡ ꯅꯠꯇ꯭ꯔꯦ, ꯌꯥꯝꯁꯤꯜꯂꯛꯂꯕꯅꯤꯅ ꯃꯥꯒꯤꯁꯨ ꯀꯩꯅꯣ ꯀꯩꯅꯣꯗꯣ ꯈꯟꯅꯗꯕ ꯌꯥꯗ꯭ꯔꯦ꯫" ꯇꯥꯝꯅꯥꯅ, "ꯄꯥꯕꯨꯡꯆꯥ, ꯌꯨꯝ ꯀꯩ ꯄꯥꯟꯕꯒꯤ ꯃꯇꯥꯡꯁꯤꯗꯤ ꯄꯥꯕꯨꯡꯆꯥ ꯍꯣꯏꯅ ꯍꯣꯠꯅꯕꯤꯗ꯭ꯔꯁꯨ ꯌꯥꯔꯅꯤꯗ, ꯑꯩꯒꯤꯁꯨ ꯑꯄꯥꯝꯕ ꯂꯩꯌꯦ꯫" ꯀꯨꯃꯥꯔꯗꯨ ꯐꯖꯊꯣꯔꯛꯏ꯫ "ꯀꯥꯏꯗꯦꯗ, ꯀꯥꯏꯗꯦꯗ, ꯐꯕꯨ ꯐꯔꯕꯗꯤ ꯑꯩꯈꯣꯏꯅꯕꯨ ꯀꯔꯤꯕꯨ ꯍꯥꯏꯔꯨꯅꯤ?" ꯆꯥ ꯊꯛꯄ ꯂꯣꯏꯕꯒꯤ ꯀꯣꯜ ꯂꯤꯛꯁꯤꯡꯗꯨ ꯇꯥꯝꯅꯥꯅ ꯑꯣꯏꯅ ꯂꯣꯏꯁꯤꯜꯂꯤ꯫ ꯉꯁꯤꯗꯤ ꯊꯕꯛ ꯏꯪꯈꯥꯡ ꯑꯇꯩ ꯑꯇꯩ ꯂꯣꯏꯁꯤꯜꯂꯤꯉꯩ ꯆꯥꯛ ꯇꯣꯛꯄ ꯂꯣꯏꯔꯒ ꯑꯣꯏꯅ ꯏꯔꯨ ꯂꯨꯖꯔꯦ꯫ ꯍꯥꯊꯨ ꯍꯥꯊꯨ ꯑꯃꯨꯛ ꯑꯣꯐꯤꯁ ꯆꯠꯅꯕ ꯐꯤꯔꯣꯜ ꯍꯣꯡꯗꯣꯛꯂꯝꯂꯒ ꯊꯣꯔꯛꯂꯝꯃꯤ꯫ ꯀꯥ ꯃꯅꯨꯡ ꯍꯦꯛ ꯌꯧꯔꯛꯄꯒ ꯀꯪꯐꯥꯠꯇꯕ ꯃꯁꯝꯗꯣ ꯀꯪꯍꯟꯒꯦ ꯍꯥꯏꯗꯨꯅ ꯐꯦꯟ ꯑꯣꯟ ꯇꯧꯔꯒ ꯀꯪꯍꯜꯂꯝꯃꯤ꯫ ꯃꯊꯛꯇ ꯏꯅꯣꯞ ꯅꯣꯞꯅ ꯍꯥꯏꯔꯤꯕ ꯐꯦꯟꯗꯣ ꯃꯥꯅꯗꯤ ꯌꯦꯡꯈꯠꯂꯨꯕ ꯅꯠꯇꯕꯅꯤꯅ ꯎꯔꯝꯗ꯭ꯔꯦ꯫ ꯆꯣꯠꯇꯤ ꯆꯣꯠꯇ꯭ꯔꯦ, ꯑꯗꯨꯕꯨ ꯏꯪ ꯏꯪ ꯂꯥꯎꯏ ꯃꯁꯝꯗꯣ꯫ ꯃꯈꯨꯠ ꯑꯅꯤꯅ ꯁꯥꯟꯅꯔꯒ ꯈꯔ ꯊꯨꯅ ꯀꯪꯅꯕ ꯍꯣꯠꯅꯔꯤꯉꯩ, ꯖꯣꯔꯖꯁꯨ ꯊꯕꯛ ꯃꯐꯝ ꯌꯧꯔꯛꯇꯨꯅ ꯂꯤꯞꯇꯨꯒꯤ ꯃꯇꯥꯡꯗ ꯋꯥꯔꯤ ꯁꯥꯟꯅꯅꯕ ꯆꯪꯂꯛꯏ꯫ ꯊꯣꯡꯖꯤꯟꯄꯥꯟꯗꯒꯤ, "ꯑꯝꯇ ꯆꯪꯖꯔꯛꯀꯦ, ꯃꯦꯗꯥꯝ꯫" ꯇꯥꯝꯅꯥꯁꯨ ꯊꯣꯡꯂꯣꯝꯗ ꯌꯦꯡꯂꯒ ꯍꯥꯏꯔꯛꯏ, "ꯆꯪꯉꯛꯑꯣ꯫" ꯃꯁꯝꯗꯣ ꯑꯃꯨꯛ ꯐꯖꯅ ꯁꯦꯝꯂꯒ ꯐꯝꯊꯈ꯭ꯔꯦ꯫ "ꯀꯩ ꯂꯩꯔꯒꯦ?" "ꯑꯩ ꯂꯤꯞꯁꯦ 3 ꯅꯠꯇ꯭ꯔꯒ 4 ꯗꯦꯖ ꯂꯧꯗꯕ ꯌꯥꯗ꯭ꯔꯦ꯫ ꯑꯗꯨꯏꯅꯦ ꯃꯦꯗꯥꯝꯒ ꯋꯥꯔꯤ ꯁꯥꯒꯦꯅ ꯆꯪꯉꯛꯄ꯫" "ꯀꯩꯒꯤ? ꯀꯩ ꯊꯕꯛ ꯂꯩꯒꯦ?" "ꯁꯤꯒꯤ ꯄꯥꯎꯁꯦ ꯃꯦꯗꯥꯝꯁꯨ ꯈꯪꯉꯝꯈꯤꯔꯣꯏ꯫ ꯄꯥꯕꯨꯡ ꯅꯥꯕꯒ ꯑꯩꯁꯨ ꯑꯗꯨꯝ ꯀꯥꯎꯔꯕ ꯃꯦꯗꯥꯝꯗ ꯇꯝꯕ꯫" ꯋꯥ ꯑꯃꯨꯛ ꯍꯣꯡꯗꯣꯛꯂꯒ, "ꯀꯩꯅꯣ ꯑꯁꯨꯛ ꯌꯥꯝ ꯏꯪꯈ꯭ꯔꯀꯥꯟꯁꯤꯗ ꯐꯦꯟ ꯌꯥꯏꯔꯝꯃꯤꯁꯤꯕꯣ? ꯔꯣꯕꯣꯠ ꯑꯃꯨꯛ ꯑꯣꯜꯂꯕꯣ?" ꯍꯥꯏꯔꯒ ꯃꯥꯅ ꯃꯊꯛꯇ ꯍꯦꯛ ꯌꯦꯡꯈꯠꯂꯛꯄꯒ ꯐꯦꯟꯗꯨꯅ ꯃꯔꯤ ꯇꯠꯂꯒ ꯈꯖꯤꯛꯈꯛ ꯌꯥꯟꯗꯨꯅ ꯂꯩꯔꯤꯗꯣ ꯎꯔꯛꯏ꯫ ꯍꯦꯛ ꯎꯕꯒ ꯃꯔꯤ ꯈꯛꯇ ꯇꯠꯇꯨꯅ ꯃꯈꯥꯗ ꯃꯦꯗꯥꯝꯒꯤ ꯃꯄꯥ ꯀꯣꯛꯇꯣꯟꯗ ꯇꯥꯔꯛꯂꯝꯃꯤ꯫ ꯐꯤꯡꯅ ꯇꯦꯕꯜꯗꯨꯗ ꯆꯣꯡꯈꯠꯂꯒ ꯇꯦꯕꯜ ꯋꯥꯡꯃꯗ ꯐꯝꯂꯤꯕ ꯇꯥꯝꯅꯥꯒꯤ ꯃꯀꯣꯛꯇꯣ ꯃꯥꯒꯤ ꯄꯥꯝꯕꯣꯝ ꯑꯅꯤꯅ ꯈꯟꯖꯤꯜꯂꯝꯃꯤ꯫ ꯍꯨꯔꯨ ꯍꯨꯔꯨ ꯎꯪꯅ ꯄꯥꯏꯔꯛꯄ ꯐꯦꯟꯗꯨꯒꯤ ꯃꯁꯥ ꯃꯆꯦꯠꯅ ꯖꯤꯑꯣꯁꯀꯤ ꯄꯥꯝꯕꯣꯝꯗꯨꯗ ꯌꯥꯠꯂꯝꯂꯒ ꯄꯥꯏꯈꯤꯕꯅꯤ꯫ ꯐꯦꯟꯗꯨꯅ ꯂꯩꯃꯥꯏꯗ ꯎꯪꯕ ꯂꯣꯏꯔꯒ ꯇꯥꯈ꯭ꯔꯕ ꯇꯨꯡ, ꯈꯟꯖꯤꯜꯂꯒ ꯊꯝꯂꯝꯕ ꯃꯈꯨꯠꯇꯣ ꯂꯧꯊꯣꯛꯂꯒ ꯍꯪꯂꯛꯏ, "ꯁꯣꯛꯍꯧꯕ꯭ꯔꯥ ꯃꯦꯗꯥꯝ?" ꯐꯦꯟꯂꯣꯝꯗ ꯌꯦꯡꯂꯨꯔꯒ ꯅꯨꯄꯥꯁꯤꯗ ꯌꯦꯡꯂꯒ, "ꯁꯣꯛꯍꯧꯗꯤꯌꯦ꯫" ꯐꯦꯟꯗꯨꯅ ꯈꯦꯠꯈꯤꯕ ꯃꯄꯥꯗꯣ ꯐꯨꯔꯤꯠ ꯁꯦꯒꯥꯏꯔꯝꯃꯤ꯫ ꯃꯇꯧꯗꯨꯗ ꯃꯈꯨꯠ ꯑꯅꯤꯅ ꯄꯥꯏꯔꯒ ꯌꯥꯝ ꯄꯥꯈꯠꯅꯁꯨ ꯍꯥꯏꯔꯛꯏ, "ꯁꯤꯗꯤ ꯁꯣꯛꯑꯦꯅ?" "ꯅꯥꯗꯦꯗ, ꯌꯥꯝ ꯁꯣꯛꯄ ꯑꯣꯏꯔꯝꯃꯣꯏ꯫" ꯇꯝꯅ ꯃꯤꯄꯥꯏꯖꯅ ꯍꯥꯏꯔꯛꯏ, "ꯁꯤꯕꯨ ꯀꯃꯥꯏ ꯁꯣꯛꯇ꯭ꯔꯤꯅꯣ? ꯗꯣꯛꯇꯔ ꯆꯠꯁꯤꯜꯂꯛꯑꯣ꯫ ꯍꯧꯖꯤꯛꯇꯤ ꯁꯣꯛꯇ ꯉꯥꯏꯕꯒꯤ ꯆꯩꯅꯥ ꯐꯥꯎꯗꯕꯅꯦ꯫ ꯉꯥꯏꯍꯥꯛ ꯂꯩꯔꯗꯤ ꯈꯥꯡꯕ ꯉꯝꯃꯛꯑꯔꯣꯏꯌꯦ꯫ ꯐ꯭ꯔꯦꯛꯆꯔꯒꯨꯝꯕ ꯌꯥꯎꯕ꯭ꯔꯥ ꯌꯦꯡꯊꯣꯛꯄꯅ ꯐꯅꯤꯌꯦ꯫" "ꯍꯣꯏ ꯕꯥ, ꯆꯠꯁꯦ ꯃꯦꯗꯥꯝ꯫ ꯃꯦꯗꯥꯝꯒꯤ ꯅꯪꯍꯧꯔꯣꯏꯗꯕ ꯃꯑꯣꯡꯗꯣ ꯑꯝꯇ ꯁꯦꯝꯃꯣ꯫ ꯑꯗꯨꯒ ꯇꯞꯅ ꯆꯠꯁꯦ ꯑꯩꯒ꯫" "ꯀꯃꯥꯏꯅ ꯁꯤꯗ ꯅꯦꯝꯊꯗꯣꯏꯅꯣ? ꯀꯣꯛꯇ ꯄꯥꯜꯂꯝꯃꯗꯤ ꯀꯃꯥꯏꯅ ꯇꯧꯗꯣꯔꯤꯒꯦ?" "ꯍꯧꯔꯛꯑꯕ꯭ꯔꯥ? ꯇꯧꯔꯝꯃꯗꯤ, ꯄꯥꯜꯂꯝꯃꯗꯤ, ꯁꯤꯔꯝꯃꯗꯤ ꯀꯥꯏꯅ ꯅꯣꯏꯒꯤ ꯍꯦꯟꯖꯤꯟꯕꯤ ꯋꯥꯈꯜꯗꯣ꯫ ꯍꯛꯆꯥꯡꯗ ꯁꯨꯛꯁꯣꯛ ꯁꯣꯛꯇꯕ ꯃꯤ ꯂꯩꯄꯣꯠꯇꯦ꯫ ꯇꯞꯅ ꯌꯦꯡꯉꯁꯨ ꯌꯥꯅꯤꯕ꯫ ꯃꯤꯍꯨꯜ ꯀꯣꯛꯇꯣꯟꯗ ꯍꯣꯟꯕꯗꯣ ꯇꯞꯅ ꯁꯣꯔ ꯑꯝꯇ ꯁꯥꯡꯅ ꯍꯣꯟꯗꯣꯛꯎ꯫ ꯑꯗꯨꯒ ꯐꯥꯊꯈꯣ꯫ ꯇꯞꯅ ꯆꯠꯁꯦꯕ꯫" "ꯇꯞꯅ ꯅꯠꯇꯦ, ꯍꯧꯖꯤꯛ ꯆꯠꯁꯤꯜꯂꯛꯑꯣ꯫ ꯀꯨꯏꯗ꯭ꯔꯤꯉꯩꯁꯤꯗ ꯌꯦꯡꯊꯣꯛꯄꯅ ꯐꯩ꯫ ꯀꯨꯏꯅ ꯊꯝꯖꯤꯟꯕꯩ ꯀꯥꯟꯅꯕ ꯑꯝꯇ ꯂꯩꯔꯣꯏ꯫ ꯑꯩꯉꯣꯟꯗ ꯇꯥꯒꯗꯕ ꯗꯁꯥꯁꯦ ꯅꯉꯣꯟꯗ ꯑꯣꯏꯅ ꯇꯥꯔꯦ꯫" ꯊꯨꯅ ꯆꯠꯅꯕ ꯍꯣꯠꯅꯕꯗ ꯃꯃꯥꯡꯗ ꯊꯣꯛꯈꯤꯕ ꯃꯇꯧꯒꯨꯝ ꯃꯥꯒꯤ ꯁꯝꯂꯥꯡꯗꯨꯅ ꯖꯣꯁꯀꯤ ꯀꯨꯗꯥꯝꯗ ꯌꯦꯠꯁꯤꯟꯈꯤꯕꯅ ꯖꯣꯁꯀꯤ ꯊꯕꯥꯛ ꯋꯥꯏꯗ ꯈꯪꯅꯛ ꯅꯛꯁꯤꯜꯂꯛꯏ꯫ ꯃꯁꯝꯗꯣ ꯈꯪꯄꯟ ꯄꯟꯈꯤꯕꯗꯨꯗ ꯁꯤ ꯆꯤꯡꯈꯠꯇꯨꯅ ꯈꯥꯡꯉꯤ꯫ ꯖꯣꯁꯅ ꯅꯣꯛꯃꯤ ꯅꯣꯛꯃꯤ, "ꯀꯨꯗꯥꯝꯁꯤꯅꯐꯥꯎ ꯐꯤꯡꯃꯜꯂꯤ, ꯉꯥꯏꯍꯥꯛ ꯉꯥꯏꯈꯣ ꯍꯥꯏꯔꯛꯏꯌꯦ ꯅꯨꯄꯤ꯫ ꯏꯍꯦ, ꯃꯤꯅ ꯑꯃꯨꯛ ꯇꯥꯈ꯭ꯔꯗꯤ ꯐꯔꯛ ꯇꯥꯗꯣꯏꯅꯤ꯫ ꯆꯤꯟꯁꯤꯅ ꯃꯔꯣꯜ ꯑꯃ ꯏꯉꯥꯎ ꯍꯦꯛ ꯉꯥꯎꯔꯦ꯫ ꯒ꯭ꯌꯥꯟ ꯐꯅ ꯇꯥꯕ ꯑꯩꯁꯦ ꯃꯦꯗꯥꯝꯅ꯫"